ꯑꯍꯥꯟꯕꯃꯛꯇꯗ ꯃꯤꯔꯦꯜꯒꯤ ꯃꯤꯡꯁꯦꯜ ꯏꯇꯨꯞ ꯆꯦꯅꯦꯜ ꯑꯁꯤꯒꯤ ꯃꯥꯏꯀꯩꯗꯒꯤ ꯃꯌꯥꯝ ꯕꯤꯀꯥꯁ NBS ꯅꯩꯀꯣꯡꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯌꯥꯏꯇꯝꯕ ꯍꯥꯏꯔꯤꯕ ꯋꯥꯔꯤ ꯑꯁꯤꯒꯤ 705 ꯁꯨꯕ ꯁꯔꯨꯛ ꯑꯗꯨ ꯄꯨꯗꯨꯅ ꯂꯥꯛꯆꯔꯤ ꯀꯔꯤꯒꯨꯝꯕ ꯈꯨꯗꯣꯡꯆꯥꯗꯕ ꯈꯔ ꯌꯥꯎꯈꯤꯕꯅ ꯅꯨꯃꯤꯠꯁꯤꯡ ꯈꯔꯅꯤ ꯑꯁꯤ ꯂꯦꯞꯈ꯭ꯔꯤ ꯃꯁꯤꯒꯤꯗꯃꯛ ꯉꯥꯛꯄꯤꯅꯕꯒꯤꯗꯃꯛ ꯍꯥꯟꯅ ꯍꯥꯏꯖꯔꯤ ꯃꯁꯤꯒꯤ ꯏꯔꯣꯏꯅꯅ ꯌꯥꯏꯇꯝꯕꯒꯤ ꯋꯥꯔꯤ ꯃꯈꯥ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯃꯇꯝꯗꯤ ꯆꯔ ꯑꯗꯨꯃꯛ ꯍꯧꯖꯤꯟꯈꯤ ꯅꯣꯡ ꯉꯥꯂꯤ ꯉꯥꯂꯤ ꯇꯧꯔꯕ ꯃꯇꯝ ꯃꯥꯏꯁꯧ ꯑꯗꯨꯅ ꯂꯤꯁꯤꯡ ꯑꯣꯏꯔꯒ ꯃꯤꯑꯣꯏꯆꯥ ꯀꯥꯡꯂꯨꯞꯀꯤ ꯈꯨꯟꯖꯥ ꯃꯤꯌꯥꯝ ꯑꯗꯨ ꯍꯧꯖꯤꯛ ꯄꯨꯗꯨꯅ ꯂꯥꯛꯄꯅ ꯀꯗꯥꯏꯋꯥꯏ ꯌꯧꯔꯒꯦ ꯍꯥꯏꯕꯕꯨ ꯃꯃꯥꯡꯒꯤ ꯃꯇꯝꯗ ꯇꯝꯌꯥꯊꯦꯜ ꯈꯨꯜ ꯂꯩꯔꯝꯕ ꯍꯧꯖꯤꯛꯅ ꯆꯥꯎꯅ ꯀꯣꯝꯖꯥꯎꯒꯨꯝꯅ ꯃꯅꯨꯡ ꯍꯨꯠꯊꯅ ꯂꯨꯅ ꯂꯩꯈ꯭ꯔꯕ ꯃꯐꯝ ꯑꯗꯨꯒꯤ ꯃꯆꯤꯜꯗ ꯌꯧꯔꯛꯏ ꯃꯤꯑꯣꯏꯆꯥ ꯑꯗꯨꯒꯤ ꯃꯆꯤꯜꯗꯁꯨ ꯇꯥꯏꯕꯪ ꯁꯦꯝꯕꯤꯕ ꯃꯄꯨ ꯃꯍꯥꯛꯀꯤ ꯃꯤꯡꯈꯩꯕꯨ ꯂꯦꯞꯄ ꯂꯩꯇꯅ ꯁꯣꯜꯂꯤꯕꯅꯤ ꯃꯥꯏꯁꯧ ꯄꯨꯀꯣꯛ ꯑꯣꯏꯔꯤꯕꯗꯨꯅ ꯑꯁꯨꯝꯅ ꯃꯥꯏꯁꯧ ꯑꯅꯤ ꯑꯗꯨꯗ ꯌꯦꯡꯅ ꯃꯤꯑꯣꯏꯆꯥ ꯑꯇꯩ ꯇꯥꯗ꯭ꯔꯤꯉꯩ ꯃꯃꯥꯡꯗ ꯍꯥꯏꯔꯛꯂꯝꯃꯤ ꯇꯥꯔꯕ꯭ꯔꯥ ꯅꯈꯣꯏ ꯑꯅꯤꯃꯛ ꯂꯥꯛꯂꯤꯕ ꯑꯩꯈꯣꯏ ꯃꯤꯑꯣꯏꯆꯥꯁꯤꯡ ꯑꯁꯤꯒꯤ ꯃꯔꯛꯇꯒꯤ ꯀꯔꯝꯅ ꯃꯩꯖꯥꯎ ꯑꯁꯤ ꯍꯧꯔꯒ ꯀꯣꯝꯖꯥꯎ ꯑꯁꯤꯗ ꯍꯥꯟꯅ ꯀꯨꯝꯊꯍꯟꯁꯤꯒꯦ ꯃꯤꯑꯣꯏꯁꯤꯡ ꯑꯁꯤꯅꯗꯤ ꯃꯐꯝ ꯑꯁꯤꯗ ꯂꯥꯛꯂꯤꯕꯁꯤ ꯑꯩꯈꯣꯏꯒꯤ ꯑꯔꯣꯏ ꯑꯈꯝ ꯇꯥꯟꯕ ꯂꯥꯛꯂꯤꯕꯅꯤ ꯍꯥꯏꯕꯁꯤ ꯈꯪꯕ ꯅꯠꯇꯦ ꯃꯈꯣꯏꯅ ꯈꯪꯂꯤꯕ ꯍꯥꯏꯕꯕꯨ ꯑꯩꯈꯣꯏ ꯌꯥꯝꯅ ꯅꯨꯡꯉꯥꯏꯅ ꯂꯩꯔꯨꯒꯗꯕ ꯈꯨꯟꯐꯝ ꯑꯃ ꯍꯣꯡꯅꯕꯒꯤꯗꯃꯛꯇ ꯃꯐꯝ ꯆꯥꯕ ꯊꯤꯔꯛꯂꯤꯕꯅꯤ ꯍꯥꯏꯕꯁꯤ ꯈꯛꯇꯅꯤ ꯈꯟꯈ꯭ꯔꯤꯕ ꯑꯗꯨꯅ ꯃꯥꯏꯁꯧ ꯑꯣꯏꯔꯤꯕ ꯅꯈꯣꯏ ꯑꯅꯤꯅ ꯃꯈꯣꯏ ꯃꯌꯥꯝ ꯑꯁꯤꯗ ꯃꯌꯥꯒꯤ ꯃꯤꯇ꯭ꯔꯪ ꯑꯃ ꯇꯧꯔꯗꯨꯅ ꯃꯈꯣꯏ ꯄꯨꯝꯅꯃꯛ ꯉꯥꯎꯁꯨꯝꯂꯔꯣ ꯑꯗꯨꯒ ꯑꯩꯈꯣꯏ ꯑꯍꯨꯝꯅ ꯈꯣꯡꯗꯥꯔꯛꯄ ꯃꯐꯝ ꯑꯁꯤꯗ ꯃꯈꯣꯏꯁꯨ ꯄꯨꯂꯞ ꯈꯣꯡꯗꯥꯔꯛꯀꯗꯕꯅꯤ ꯊꯤꯜꯂꯕꯅꯤ ꯍꯥꯏꯕ ꯇꯧꯕꯒ ꯃꯥꯏꯁꯧ ꯑꯅꯤꯃꯛꯅ ꯃꯤꯑꯣꯏꯆꯥ ꯀꯥꯡꯂꯨꯞ ꯃꯈꯣꯏ ꯃꯤꯑꯣꯏꯆꯥꯒꯤ ꯅꯤꯡꯊꯧꯁꯨ ꯌꯥꯎꯔꯤꯕ ꯃꯌꯥꯝ ꯃꯔꯨꯞ ꯑꯗꯨꯗ ꯐꯥꯎꯗꯨꯅ ꯃꯆꯤꯜꯗꯒꯤ ꯃꯤꯇ꯭ꯔꯪ ꯍꯩꯔꯕ ꯃꯍꯩ ꯀꯌꯥꯁꯨ ꯁꯣꯟꯈ꯭ꯔꯦ ꯅꯣꯡꯉꯥꯟꯗ꯭ꯔꯤꯉꯩ ꯃꯇꯝ ꯑꯁꯤꯗ ꯈꯨꯗꯛꯇ ꯃꯥꯏꯁꯧ ꯄꯨꯀꯣꯛ ꯑꯣꯏꯔꯤꯕꯗꯨꯒꯤ ꯃꯌꯥꯗ ꯀꯜꯂꯕ ꯃꯍꯥꯛꯅ ꯈꯣꯌꯨꯝ ꯃꯄꯨ ꯃꯍꯥꯛꯄꯨ ꯁꯣꯜꯂꯔꯕ ꯃꯇꯨꯡꯗ ꯂꯥꯏꯁꯣꯜ ꯑꯃꯈꯛ ꯁꯣꯟꯊꯔꯛꯂꯝ ꯃꯆꯤꯜ ꯑꯗꯨꯗꯒꯤ ꯂꯥꯏꯁꯣꯜ ꯑꯁꯤ ꯅꯤꯡꯁꯥ ꯁꯣꯔꯣꯏꯅ ꯐꯨ ꯀꯥꯝꯈꯤꯕ ꯃꯇꯝꯗ ꯂꯩꯔꯣꯜ ꯅꯨꯡꯗ ꯍꯨꯠꯊꯗꯨꯅ ꯂꯩꯔꯤꯕ ꯀꯣꯝꯖꯥꯎ ꯑꯣꯏꯅ ꯂꯩꯔꯤꯕ ꯃꯐꯝ ꯑꯁꯤ ꯈꯪꯍꯧꯗꯅ ꯃꯩ ꯕ꯭ꯔꯪ ꯍꯥꯏꯗꯨꯅ ꯆꯥꯛꯂꯝ ꯃꯍꯥꯛꯀꯤ ꯃꯃꯤꯠꯇꯅꯤ ꯎꯔꯤꯕ ꯃꯤꯑꯣꯏꯆꯥ ꯈꯨꯟꯖꯥꯁꯤꯡꯒꯤ ꯃꯃꯤꯠꯇꯗꯤ ꯃꯩ ꯐꯣꯡ ꯑꯃꯠꯇ ꯎꯗꯦ ꯌꯥꯝꯅ ꯅꯨꯡꯉꯥꯏꯔꯒꯗꯕ ꯍꯩꯔꯥ ꯃꯄꯨꯡ ꯃꯔꯤ ꯐꯥꯅ ꯄꯥꯜꯂꯔꯕ ꯈꯨꯜ ꯑꯃꯈꯨꯝ ꯃꯈꯣꯏꯒꯤ ꯃꯃꯤꯠꯇ ꯈꯨꯗꯛ ꯑꯁꯤꯗ ꯎꯈ꯭ꯔꯦ ꯃꯥꯏꯁꯧ ꯄꯨꯀꯣꯛ ꯑꯣꯏꯔꯤꯕꯗꯨꯅ ꯏꯪꯒꯤꯠ ꯑꯃꯈꯛ ꯃꯥꯏꯁꯧ ꯑꯅꯤ ꯑꯗꯨꯗ ꯇꯧꯔꯝꯂꯦ ꯍꯥꯏꯔꯒ ꯀꯣꯏꯔꯥꯎꯅꯔꯕ ꯃꯤꯠꯁꯤꯅ ꯑꯍꯜꯒꯤ ꯃꯇꯝ ꯑꯣꯏꯁꯤꯜꯂꯕ ꯆꯍꯤ 10,000 ꯄꯨꯟꯁꯤꯔꯛꯂꯕꯗꯨ ꯃꯣꯏꯅ ꯑꯔꯣꯏꯕ ꯑꯣꯏꯅ ꯅꯣꯛꯂꯝꯂꯦ ꯍꯥꯏꯔꯒ ꯅꯤꯡꯁꯥ ꯁꯣꯔ ꯁꯥꯡꯅ ꯍꯣꯟꯊꯔꯒ ꯃꯇꯝ ꯀꯨꯏꯅ ꯁꯥꯡꯅ ꯄꯨꯟꯁꯤꯔꯛ ꯑꯔꯣꯏ ꯑꯈꯝ ꯇꯥꯟꯖꯔꯒꯦ ꯃꯕꯨꯛꯅꯤꯡꯗ ꯃꯄꯨ ꯃꯍꯥꯛ ꯁꯣꯜꯂꯝꯂꯦ ꯍꯥꯏꯔꯒ ꯋꯥꯔꯪ ꯂꯥꯎꯅ ꯆꯣꯡꯊꯈ꯭ꯔꯦ ꯆꯥꯎꯅ ꯃꯩꯁꯥꯃꯛꯅ ꯍꯧꯔꯕ ꯃꯩꯅꯨꯡ ꯑꯗꯨꯗ ꯃꯗꯨꯗꯒꯤ ꯃꯊꯪ ꯖꯔ ꯍꯔꯥꯎ ꯇꯌꯥꯝꯅ ꯅꯣꯛꯈꯤꯕꯒ ꯂꯣꯏꯅꯅ ꯃꯤꯑꯣꯏꯆꯥ ꯈꯨꯟꯖꯥꯁꯤꯡ ꯃꯊꯪ ꯀꯨꯝꯊꯈ꯭ꯔꯦ ꯆꯣꯡꯊꯈ꯭ꯔꯦ ꯃꯤꯀꯨꯞ ꯈꯔꯒꯤ ꯃꯇꯨꯡꯗ ꯃꯥꯏꯁꯧ ꯑꯅꯤ ꯃꯃꯩ ꯏꯊꯪ ꯊꯪꯅ ꯂꯩꯍꯧꯔꯤꯕ ꯑꯅꯤ ꯑꯗꯨꯁꯨ ꯈꯣꯡꯗꯥꯈ꯭ꯔꯦ ꯈꯨꯗꯛꯇ ꯃꯈꯣꯏ ꯍꯦꯛ ꯆꯣꯡꯊꯈꯤꯕꯒ ꯍꯧꯔꯝꯂꯤꯕ ꯃꯩꯗꯨ ꯋꯥꯔꯪ ꯂꯥꯎꯅ ꯅꯣꯡꯃꯗꯣꯜ ꯑꯇꯤꯌꯥ ꯄꯛꯅ ꯂꯩꯈꯥꯗꯒꯤ ꯍꯧꯒꯠꯂꯛꯄꯅꯤ ꯃꯩ ꯑꯗꯨꯅ ꯑꯗꯨꯝꯅ ꯍꯦꯛ ꯍꯧꯔꯛꯄꯒ ꯃꯄꯨꯡ ꯐꯥꯅ ꯅꯨꯃꯤꯠ ꯃꯍꯥꯛꯁꯨ ꯈꯤꯡꯒꯥꯔꯛꯂꯤ ꯅꯣꯡ ꯃꯄꯨꯡ ꯐꯥꯅ ꯉꯥꯜꯂꯛꯂꯕ ꯑꯣꯏ ꯉꯁꯤ ꯅꯨꯃꯤꯠ ꯑꯁꯤꯗ ꯃꯤꯔꯝꯂꯦꯟ ꯑꯁꯤꯕꯨ ꯃꯇꯝ ꯄꯨꯝꯕꯗ ꯉꯥꯛꯄꯤ ꯁꯦꯟꯕꯤꯗꯨꯅ ꯂꯩꯔꯝꯕ ꯃꯤꯑꯣꯏꯆꯥ ꯍꯩꯕꯗꯨ ꯂꯣꯏꯈ꯭ꯔꯦ ꯀꯥꯡꯂꯨꯞ ꯑꯃ ꯇꯨꯝꯅ ꯃꯥꯡꯈ꯭ꯔꯤꯗꯨ ꯅꯣꯡꯅ ꯃꯄꯨꯡ ꯐꯥꯅ ꯉꯥꯜꯂꯛꯂꯕꯗ ꯅꯥꯀꯜ ꯑꯃꯔꯣꯝꯗꯅ ꯀꯝꯗꯧꯔꯤꯕ ꯁꯅꯥꯈꯣꯜ ꯑꯁꯤꯗ ꯂꯩꯔꯤꯕ ꯈꯨꯟꯖꯥ ꯃꯤꯑꯣꯏ ꯄꯨꯝꯅꯃꯛꯁꯨ ꯃꯊꯥ ꯁꯥꯕꯅ ꯃꯊꯥꯅ ꯉꯥꯎꯕ ꯍꯥꯏꯕꯗꯨ ꯑꯣꯏꯔꯕꯅꯤ ꯉꯁꯤꯒꯤ ꯅꯨꯃꯤꯠꯁꯤꯗꯗꯤ ꯂꯥꯏꯉꯝꯁꯨ ꯃꯈꯣꯏꯒꯤ ꯁꯅꯥꯈꯣꯜ ꯑꯁꯤꯗ ꯊꯨꯡꯂꯔꯕꯅꯤꯅ ꯃꯍꯥꯛ ꯃꯄꯥ ꯇꯣꯂꯦꯟꯒꯤ ꯂꯤꯈꯨꯜ ꯂꯤꯕꯗ ꯐꯪꯗꯦ ꯈꯣꯠꯇꯦ ꯍꯥꯏꯕ ꯋꯥꯔꯝ ꯄꯨꯝꯅꯃꯛ ꯍꯥꯏꯔꯝꯃꯤ ꯑꯗꯨꯒ ꯄꯧꯊꯥꯃꯩꯅꯁꯨ ꯑꯃꯥꯏꯕ ꯇꯣꯂꯦꯟꯒ ꯁꯛ ꯃꯥꯟꯅꯕ ꯈꯣꯟꯖꯦꯜ ꯐꯥꯎꯕ ꯃꯥꯟꯅꯕꯅ ꯑꯍꯤꯡꯒꯤ ꯃꯇꯝꯗ ꯈꯨꯜ ꯑꯁꯤꯗ ꯆꯪꯉꯛꯄꯗ ꯂꯣꯏꯅꯅ ꯃꯈꯣꯏꯒꯤ ꯁꯨꯃꯥꯡꯗ ꯐꯥꯎ ꯂꯦꯞꯅ ꯀꯥꯏꯍꯧꯔꯔꯦ ꯍꯥꯏꯕꯒꯤ ꯃꯔꯝ ꯂꯥꯏꯉꯝꯗ ꯍꯥꯏꯔꯝꯃꯤ ꯃꯗꯨ ꯇꯥꯔꯨꯕꯗ ꯂꯥꯏꯉꯝ ꯃꯁꯥꯗꯣ ꯑꯐꯤꯡ ꯑꯐꯥꯏ ꯑꯣꯏꯅ ꯌꯥꯝꯅ ꯁꯧꯔꯥꯡꯅ ꯀꯔꯤ ꯍꯥꯏꯕ ꯑꯁꯨꯛ ꯀꯨꯏꯅ ꯑꯩꯅ ꯄꯥꯕꯒꯤ ꯂꯤꯈꯨꯜ ꯂꯤꯔꯨꯔꯤꯕꯁꯤ ꯑꯩꯒꯤ ꯄꯥꯕꯅ ꯃꯐꯝ ꯑꯁꯤꯗ ꯇꯁꯦꯡꯅ ꯂꯥꯛꯂꯝꯂꯤꯕ ꯖꯥꯠꯂꯥ ꯄꯥꯎꯊꯥꯃꯩꯅ ꯏꯕꯨꯡ ꯂꯥꯏꯉꯝ ꯅꯄꯥ ꯇꯣꯂꯦꯟꯃꯛ ꯃꯐꯝ ꯑꯁꯤꯗ ꯂꯥꯛꯂꯝꯕ ꯅꯠꯇꯦ
Napa tolen fangdre laktre haibagi yawadudi namani maktadi tamlambra kamdaw hoi makoide. Laingam wa makata de karim taso haide sumtren na laikre manglaga laibagi mawongda. Matamasida mayo binasu maki mabungi mafamda yawa pausharam. Mapuroiba oiriba sapabagi maramda amadi satluriba khongset nadugi matangdasu. Adubu laingam kanana ngangwa sakpa amatasu tadi mangduna ta laikrabani. Karigidamak tano mahag na matang sadana mangkri. Kanana siu khangdi. Tamasida nakalamarom na nakamdawriba purum tel kuldani. Makoidi hausik su amaiba tolen kulda sida lakadra haidra ngairi kulgi mayay sabukta fawalakliba sana kangyalgi karigumba mitamoy kayoy tawriba dugi maramda hanglagi haibagi matagumna. Larngam na luching purel oiratun. Larngam ayuk yenda angan basida kungi kunja naha kharaga pulli makoi mangola tuta aduga kari gumawa kharasu tanaram nipa mana larngam do unchana ta largam kulla sia sumna sum leiba sinadi nanaw aina khanbada afaba yaifaba oirakani haibadi thajadi mamangi matam aikoi gi chanabigi matung inna khulakpi haiba si matambo adumak haptuna da lakpan hanghaidi hairiba adubu panadi makuire khulakpi yaudna palak libasi masi mangna turai irai chalabra haibasu aina khanjariban khulakpi palak patuta larngam mathamo indaji amna sauning labani asaudu tangkhai hena lotchilaga khara khaji kaktang uthoraklam inaw nangna hairi badabu aina ngangba sakpasi mamangi matamdigi hauna thaushade dana takpra aina nangonda kayarakti hanna haikrabadai nakoi khulakpi oigesu adumak apamadu miyamgi khallaga oibi maduda aigi athingba natragana aigi tonganba apamba haibadu madi laiti adubu tawbadabu nangna khangadabadi ayamadi aigi loinabibu khulakpi oibiwa haibu wafamadu madi anisuna nakongda tahanbirakan Nasai makai tongan warung hanarambado nipa sina jab ek kaksen khulakpi gi matang palakpadu da langam sauning boy kaibo fuk hawgatlaga imunga dom da changkraboy mayamadu su amaga karinunggi haina rubano karinunggi hawthokna rubano kannadana hawgatlaga thongala sumra thoknakri nakalamarom kamdawriba nungsanaga yakna sagalaka matamasida lai pari saphaba chothi makhoi hara wayong sagadaba umangoi kayoy tawgu mafamada laklari singlai naw nong saba cinglai gi macha oiribadusu malang baladu pairaga makhoi matung inarak saba bagi masha sida lai sagol angowido hatkibadagi machinga mari loina krab yai tambagi akiba thoina lairadri Ausik tengnarabadi amuka shafong laklabadi pangri fau koiti thir koichen chilaga halaragadabani haibasi wakalda mahak laikraban singyaoi umangoi tawraba mafamaduda makoi ayuk asigi afangba uhai khal charaga lai shaphabana ha ta chothe ai khoi hausi kari thaba paikatgadaba kayam di kuire Yai tambasibu amuk tangdi samayong yajigi kanna aina amaiba tolin kutsin na biramba mureng tang sangasi loina dralabibasi. Adubu hausik pauba tang sangasi. Aina sijana pamadu madi chapchana sijina tri lai sagol angobiyasi madi ai kuta aroya kamtantri. Nuga aina pamlibasi ningba tungtri. Ai wakalse ngakta pauba laitan leiba ngamti. Aigisu ining tungdaba kayana isa asidi yomlari. Sothi sana machuna masayom larabaduna inaw shapaba na thoi ni hena napangal phabadanata nabudi naraw singsu thauba in khalakliba nipa macha karigi adukta ha tahaban nangmakna aigi damakta saruk thumbiramba lai sagol angawido nang nasana maithiba pikriba natra aini ngamlaktabadagi Masimuk thaganingai oiba miram lena sigi nahakna chauraba hainingai leitana miram lena sigi damak khanbiraga pangthokiba thabak leitraman yengu oning balangon su on mangamba tamthiraba lai sagol angowidu nangna lamba nare hairaga pitkupta maithiba piba ngamba aroye kham tan kraba haibasi nangsu amukta khallaga yu matamna di soiduna purakani yaitama mahaktuna kayam kuina leiraga leiba ngamdoriban
ꯑꯩꯈꯣꯏꯁꯨ ꯍꯧꯖꯤꯛꯇꯤꯅꯦ ꯉꯥꯛ ꯃꯐꯝ ꯑꯁꯤꯗ ꯄꯣꯊꯥꯔꯦ ꯍꯥꯏꯔꯒ ꯃꯩꯆꯧ ꯑꯍꯨꯝ ꯑꯗꯨꯒꯤ ꯂꯤꯈꯨꯜ ꯂꯤꯔꯨꯔꯁꯤ ꯑꯗꯨꯒ ꯃꯈꯣꯏꯒ ꯀꯔꯤ ꯑꯃꯨꯛ ꯇꯧꯕ ꯍꯥꯏꯕꯗꯣ ꯇꯥꯟꯅꯕꯅ ꯐꯒꯗꯕ ꯃꯥꯜꯂꯤ ꯃꯈꯣꯏꯅꯗꯤ ꯈꯪꯗ꯭ꯔꯤꯕꯅꯤ ꯃꯩꯆꯧ ꯑꯃꯗꯤ ꯃꯤꯑꯣꯏꯖꯥ ꯀꯥꯡꯂꯨꯞ ꯄꯨꯝꯅꯃꯛ ꯇꯨꯝꯅ ꯈꯥꯝꯕꯤ ꯃꯌꯨꯡꯗ ꯆꯣꯡꯁꯤꯟꯅ ꯑꯔꯣꯏ ꯑꯈꯝ ꯇꯥꯟꯈ꯭ꯔꯦ ꯍꯥꯏꯕꯗꯣ ꯃꯩꯆꯧ ꯑꯍꯨꯝꯒꯤ ꯂꯤꯆꯤꯡ ꯑꯣꯏꯗꯨꯅ ꯃꯈꯣꯏꯅ ꯇꯥꯛꯂꯛꯄ ꯄꯥꯎꯇꯥꯛ ꯑꯗꯨ ꯂꯧꯔꯒ ꯃꯈꯣꯏꯅ ꯉꯁꯤ ꯐꯥꯎꯕ ꯄꯥꯡꯊꯣꯛꯆꯔꯛꯂꯤꯕꯁꯤꯅꯤ ꯀꯔꯤꯒꯨꯝꯕ ꯑꯁꯦꯡꯕꯁꯤ ꯈꯪꯂꯛꯄ ꯃꯤꯀꯨꯞꯇ ꯃꯈꯣꯏ ꯀꯔꯤ ꯑꯣꯏꯒꯗꯧꯔꯤꯕ ꯂꯥꯏ ꯄꯔꯤꯅ ꯆꯤꯡꯂꯥꯏ ꯑꯗꯨꯕꯨ ꯃꯅꯝ ꯑꯗꯨꯗ ꯅꯥꯅ ꯍꯥꯏꯔꯛꯏ ꯃꯈꯣꯏꯅꯤꯕꯨ ꯌꯦꯡ ꯑꯗꯨꯗꯤ ꯑꯩꯁꯨ ꯍꯧꯖꯤꯛ ꯈꯣꯡꯂꯦꯡꯈ꯭ꯔꯒꯦ ꯁꯥꯐꯕ ꯏꯇꯥꯎ ꯂꯥꯏꯉꯝꯗꯕꯨ ꯀꯔꯝ ꯄꯥꯜꯂꯤꯕꯒꯦꯅꯦ ꯃꯋꯥꯈꯣꯜ ꯃꯄꯥꯎꯈꯣꯜꯁꯨ ꯇꯥꯟꯅꯗꯕ ꯀꯨꯏꯔꯦ ꯁꯥꯐꯕ ꯈꯨꯝꯗꯦ ꯇꯨꯃꯤꯟ ꯂꯩ ꯁꯥꯐꯕꯒꯤ ꯃꯁꯤꯡ ꯃꯁꯣꯜ ꯅꯥꯏꯕ ꯃꯇꯧ ꯑꯗꯨꯗ ꯂꯥꯏ ꯄꯔꯤꯁꯨ ꯃꯈꯥ ꯇꯥꯊꯔꯨꯗ꯭ꯔꯦ ꯁꯣꯊꯦꯗ ꯑꯔꯣꯏꯕ ꯕꯤꯗꯥꯏ ꯄꯤꯔꯝꯂꯦ ꯍꯥꯏꯔꯒ ꯃꯍꯥꯛꯀꯤ ꯃꯊꯧ ꯃꯈꯥ ꯇꯥꯗ꯭ꯔꯦ ꯂꯥꯏꯌꯥꯏ ꯇꯝꯕꯁꯤꯗꯤ ꯃꯍꯥꯛꯀ ꯂꯝꯕꯥꯅꯒꯗꯕ ꯅꯠꯇꯦꯗꯅ ꯈꯜꯂꯔꯗꯨꯅ ꯁꯤꯡꯂꯥꯏ ꯅꯥꯎꯗ ꯇꯣꯡꯂꯦ ꯍꯥꯏꯔꯒ ꯃꯍꯥꯛꯀꯤ ꯃꯌꯨꯝ ꯃꯣꯡꯕ ꯃꯔꯥꯟ ꯌꯥꯏ ꯁꯤꯡꯒꯣꯏ ꯈꯨꯜ ꯑꯗꯨꯒꯤ ꯃꯥꯏꯀꯩ ꯇꯝꯅ ꯄꯥꯏꯗꯨꯅ ꯆꯠꯈꯤꯔꯝꯃꯤ ꯍꯧꯖꯤꯛ ꯁꯤꯡꯒꯣꯜ ꯎꯃꯪꯑꯣꯏ ꯀꯩꯑꯣꯏ ꯂꯩꯕꯁꯤꯗ ꯁꯣꯊꯦ ꯈꯛꯇꯃꯛ ꯉꯥꯏꯍꯧꯔꯦ ꯅꯨꯡꯊꯤꯜꯒꯤ ꯃꯇꯝ ꯈꯪꯍꯧꯗꯅ ꯑꯣꯏꯁꯟꯈꯤ ꯅꯥꯀꯜ ꯑꯃꯔꯣꯝꯗꯅ ꯅꯨꯡꯊꯤꯜꯒꯤ ꯃꯇꯝ ꯑꯁꯤꯃꯛꯇꯗ ꯂꯣꯛꯇꯥꯛ ꯇꯣꯔꯕꯥꯜ ꯑꯗꯨꯗ ꯇꯥꯔꯤꯕ ꯈꯨꯡꯒꯪ ꯑꯗꯨꯗꯤ ꯂꯣꯏꯔꯦ ꯃꯍꯩ ꯐꯅꯌꯥꯝꯅ ꯃꯤꯁꯤꯡ ꯈꯨꯜ ꯑꯁꯤ ꯊꯥꯗꯣꯛꯇꯨꯅ ꯆꯦꯟꯅꯈ꯭ꯔꯦ ꯍꯦꯛꯇ ꯊꯥꯖꯔꯨꯗꯕ ꯃꯑꯣꯡꯗ ꯑꯀꯤ-ꯇꯝꯅꯔꯥꯏ ꯄꯨꯔꯛꯄꯗꯨꯅ ꯈꯨꯜ ꯑꯁꯤꯗ ꯂꯩꯕ ꯉꯝꯅꯗ꯭ꯔꯕꯅꯤ ꯊꯥꯏꯅꯒꯤ ꯑꯍꯜ ꯑꯣꯏꯁꯤꯜꯂꯛꯂꯕ ꯆꯍꯤ ꯌꯥꯝꯁꯤꯜꯂꯛꯂꯕ ꯍꯅꯨ ꯍꯅꯥ ꯂꯩꯕ ꯏꯃꯨꯡ ꯈꯛꯇꯃꯛꯅꯤ ꯑꯍꯜꯁꯤꯡ ꯑꯗꯨꯅ ꯁꯤꯔꯕꯁꯨ ꯃꯐꯝꯁꯤꯗ ꯁꯤꯒꯅꯤ ꯑꯗꯨꯅ ꯅꯝꯈꯥꯡꯅ ꯊꯥꯗꯣꯛꯄ ꯌꯥꯗ ꯃꯈꯣꯏ ꯌꯨꯝ ꯍꯣꯡꯗꯨꯅ ꯂꯩꯅꯔꯤꯕꯁꯤ ꯍꯧꯖꯤꯛ ꯑꯃꯨꯛ ꯀꯝꯗꯧꯔꯤꯕ ꯅꯨꯃꯤꯠ ꯆꯞ ꯌꯨꯡꯕ ꯃꯇꯝ ꯑꯁꯤꯗ ꯌꯥꯝꯅ ꯑꯍꯜ ꯑꯣꯏꯔꯕ ꯆꯍꯤ 43 ꯁꯨꯔꯕ ꯑꯍꯜ ꯂꯩꯕ ꯏꯃꯨꯡ ꯇꯣꯝꯆꯧ ꯃꯍꯥꯛꯀꯤ ꯃꯄꯥ ꯇꯣꯝꯕꯤꯕꯨ ꯌꯥꯝꯅ ꯁꯥꯎꯅ ꯃꯆꯤꯜ ꯑꯗꯨꯗ ꯉꯔꯪ ꯉꯪꯅ ꯁꯣꯜꯂꯤ ꯃꯪꯒꯣꯜ ꯑꯗꯨꯗ ꯐꯝꯅ ꯑꯍꯜꯅꯦꯗꯅ ꯑꯁꯨꯛ ꯌꯥꯝꯅ ꯈꯨꯗꯣꯡ ꯆꯥꯗ꯭ꯔꯕ ꯈꯨꯜ ꯑꯁꯤꯗ ꯂꯩꯁꯦꯗꯅ ꯂꯩꯊꯔꯤꯕꯁꯤꯕꯨ ꯑꯩ ꯍꯨꯟꯗꯣꯛꯄꯁꯨ ꯌꯥꯗꯒꯨꯝ ꯇꯧ ꯊꯝꯂꯝꯕꯁꯨ ꯌꯥꯗꯒꯨꯝ ꯇꯧ ꯑꯩꯅ ꯉꯔꯥꯡ ꯊꯦꯡꯅꯔꯤꯕꯗꯣ ꯑꯩꯈꯣꯏꯒꯤ ꯄꯥꯕꯁꯤꯅꯒ ꯊꯦꯡꯅꯔꯝꯂꯕꯗꯤ ꯈꯨꯗꯛꯇ ꯂꯥꯟꯒꯗꯕꯅꯤ ꯂꯣꯡꯅ ꯇꯥꯒꯗꯕꯅꯤ ꯍꯥꯏꯕꯅꯤꯗ ꯌꯦꯡꯉꯨꯅꯤ ꯑꯩꯈꯣꯏꯒꯤ ꯌꯨꯔꯤ ꯇꯥꯐꯝ ꯑꯁꯤꯗꯕꯨ ꯌꯦꯡꯉꯨ ꯃꯌꯥꯗꯨ ꯍꯦꯛꯇ ꯑꯔꯩꯕ ꯃꯈꯩ ꯀꯥꯊꯣꯛꯂꯒ ꯃꯈꯦꯠ ꯏꯁꯥꯡ ꯃꯃꯤꯠ ꯑꯣꯔꯣ ꯂꯥꯎꯅ ꯄꯥꯡꯊꯣꯛꯂꯦ ꯍꯥꯏꯔꯒ ꯂꯩꯔꯝꯂꯤꯕꯅꯤ ꯌꯦꯡꯉꯨ ꯃꯥꯒꯤ ꯆꯥꯎꯉꯝꯕ ꯍꯥꯏꯕꯒꯤ ꯑꯉꯥꯎꯕꯤ ꯃꯃꯥ ꯁꯅꯥꯇꯣꯝꯕꯤ ꯂꯩꯈꯤꯗ꯭ꯔꯕꯗꯣ ꯃꯗꯨꯒꯤ ꯊꯋꯥꯏ ꯑꯣꯏꯕꯖꯥꯠꯅꯤꯗ ꯆꯥꯔꯒꯦ ꯄꯤꯌꯣ ꯍꯥꯏꯕꯒꯤ ꯃꯇꯥꯒꯨꯝꯅ ꯃꯈꯨꯠ ꯑꯗꯨꯅꯁꯨ ꯈꯜꯂ ꯂꯩꯔꯝꯂꯤꯕꯅꯤ ꯁꯤꯗꯕꯨ ꯑꯩꯅ ꯀꯔꯝꯅ ꯌꯨꯝꯁꯤꯗ ꯂꯩꯅꯤꯡꯒꯗꯧꯔꯤꯕꯅꯣ ꯍꯥꯏꯕꯅꯤ ꯃꯥꯒꯤ ꯂꯣꯏꯅꯕꯤꯗꯨ ꯊꯣꯔꯛꯂꯤ ꯇꯝꯐꯥ ꯁꯅꯥꯗꯣ ꯄꯨꯔꯣꯏꯕꯁꯤꯗ ꯑꯁꯨꯝꯅ ꯍꯥꯏꯔꯤ ꯏꯄꯥ ꯑꯍꯜ ꯑꯁꯤꯁꯨ ꯃꯊꯟꯇ ꯊꯥꯗꯣꯛꯂꯝꯕ ꯌꯥꯔꯣꯏ ꯃꯃꯤꯠ ꯐꯪꯉꯤ ꯃꯆꯤꯟ ꯃꯔꯥꯡ ꯑꯣꯏꯅ ꯎꯔꯤ ꯑꯩꯈꯣꯏ ꯀꯝꯗꯧꯁꯤꯒꯦ ꯅꯆꯥꯁꯤꯡ ꯑꯁꯤꯗꯤ ꯌꯨꯝꯁꯤꯗ ꯂꯩꯕ ꯉꯝꯂꯔꯣꯏ ꯑꯩꯈꯣꯏ ꯌꯥꯎꯗ꯭ꯔꯕꯁꯨ ꯃꯈꯣꯏ ꯆꯠꯆꯈ꯭ꯔꯒꯦ ꯀꯗꯥꯏꯗꯅꯣ ꯊꯪꯅꯕ ꯈꯨꯜꯒꯤ ꯂꯧꯕꯨꯛ ꯂꯝꯍꯥꯡꯗ ꯑꯣꯏꯔꯕꯁꯨ ꯌꯨꯝꯁꯤꯗ ꯂꯩꯔꯣꯏ ꯁꯔꯨꯛ ꯂꯩꯔꯨꯔꯒꯦ ꯍꯥꯏꯗꯅ ꯇꯠꯇꯅ ꯑꯩꯉꯣꯟꯗ ꯉꯁꯥꯏ ꯑꯌꯨꯛꯇꯒꯤ ꯅꯤꯡꯉꯥꯏ ꯇꯧꯔꯒ ꯂꯩꯔꯔꯕꯅꯤ ꯃꯃꯥ ꯃꯗꯨ ꯌꯥꯔꯣꯏꯅꯦ ꯑꯩꯈꯣꯏ ꯌꯥꯎꯗꯅ ꯃꯈꯣꯏ ꯀꯔꯝꯅ ꯊꯥꯗꯣꯛꯀꯗꯧꯔꯤꯕꯅꯣ ꯅꯆꯥ ꯅꯤꯄꯥ ꯑꯁꯤꯁꯨ ꯆꯥꯎꯖꯩ ꯍꯥꯏꯕ ꯋꯥꯅꯤ ꯆꯥꯎꯕꯪꯅꯤ ꯃꯁꯤꯃꯁꯨ ꯂꯩꯈꯤꯗ꯭ꯔꯕ ꯃꯔꯥ ꯌꯥꯎꯗꯅ ꯂꯝꯁꯤ ꯁꯤꯈ꯭ꯔꯕ ꯆꯥꯎꯉꯝꯕꯗꯣ ꯃꯗꯨꯒꯤ ꯍꯦꯛ ꯉꯝꯊꯪꯅꯤ ꯍꯥꯏꯕ ꯌꯥꯔꯤꯕꯅꯤꯅꯦ ꯃꯥꯅ ꯈꯔ ꯃꯤꯔꯣꯜ ꯇꯥꯖꯕꯒꯤ ꯋꯥꯅꯤ ꯃꯁꯤꯒ ꯅꯆꯥ ꯅꯨꯄꯤ ꯏꯄꯪ ꯄꯪꯉꯣꯏ ꯂꯩꯁꯥ ꯐꯥꯔꯕꯁꯤꯒ ꯀꯔꯝꯅ ꯊꯥꯗꯣꯛꯀꯗꯧꯔꯤꯕꯅꯣꯅꯦ ꯑꯁ ꯅꯤꯄꯥ ꯐꯖꯅ ꯉꯥꯡꯕ ꯀꯩꯗꯧꯔꯒꯦ ꯃꯤ ꯁꯤꯅꯤꯡꯗꯅ ꯁꯤꯈꯤꯕꯗꯨꯕꯣ ꯅꯆꯤꯟ ꯃꯛꯆꯣꯡ ꯄꯥꯛ ꯅꯥꯏꯗꯕꯒ ꯉꯥꯡꯒꯅꯨ ꯇꯥꯅꯤꯡꯗꯦꯗ ꯃꯤꯗꯤ ꯊꯋꯥꯏꯅꯤ ꯂꯥꯏꯅꯤ ꯃꯃꯥ ꯃꯆꯥꯗꯨꯅ ꯍꯣꯔꯦꯟꯅꯦ ꯍꯦꯛ ꯇꯝꯅꯔꯛꯂꯕꯗꯤ ꯅꯪ ꯅꯊꯤ ꯅꯃꯣꯏ ꯁꯤꯆꯅꯤ ꯑꯗꯨꯃꯥꯏꯅ ꯍꯥꯏꯅꯨꯅꯦ ꯅꯨꯄꯤ ꯑꯩꯁꯨ ꯀꯤꯅꯦ ꯌꯦꯡꯉꯨꯅꯦ ꯑꯩꯈꯣꯏꯒꯤ ꯄꯥꯕꯁꯤ ꯑꯁꯤꯕꯨ ꯃꯣꯟ ꯑꯃꯒ ꯍꯥꯠꯇꯣꯛꯂꯝꯂꯁꯤꯔꯣ ꯑꯗꯨꯒ ꯆꯠꯈꯤꯕꯅ ꯐꯗꯣꯏꯖꯥꯠꯂꯥ ꯃꯥꯁꯤ ꯁꯨꯝ ꯁꯪꯉꯒ ꯂꯩꯔꯕꯗꯤ ꯑꯩꯈꯣꯏ ꯌꯥꯔꯣꯏꯗꯧꯔꯤꯅꯦ ꯑꯁ ꯅꯤꯄꯥ ꯅꯪꯗꯤ ꯃꯊꯣꯡ ꯆꯥꯈꯤꯗ꯭ꯔꯦ ꯑꯩ ꯅꯪ ꯑꯃ ꯍꯌꯦꯡꯋꯥꯏ ꯅꯪꯅ ꯑꯍꯜ ꯑꯣꯏꯁꯤꯜꯂꯛꯂꯒ ꯅꯆꯥ ꯅꯃꯧꯅ ꯑꯗꯨꯝꯅ ꯇꯧꯔꯛꯂꯕꯗꯤ ꯅꯪ ꯅꯨꯡꯉꯥꯏꯒꯗ꯭ꯔꯣ ꯅꯊꯤ ꯅꯃꯣꯏꯒ ꯆꯤꯟ ꯅꯈꯣꯡ ꯐꯤꯔꯤꯡ ꯀꯥꯎꯔ ꯁꯤꯗꯧꯔꯤꯕꯅꯤ ꯑꯍꯜ ꯂꯃꯟꯅ ꯍꯅꯨꯔꯒ ꯉꯥꯛꯄꯤ ꯁꯤꯟꯕꯤꯗꯅ ꯂꯩꯒꯗ꯭ꯔꯥ ꯍꯥꯏꯔꯒ ꯑꯗꯨꯗꯤ ꯁꯒꯥꯏ ꯁꯥꯔꯒ ꯏꯇꯩ ꯏꯅꯥꯎꯅ ꯊꯥꯡꯒ ꯆꯠꯁꯤ ꯍꯥꯏꯔꯤꯕ꯭ꯔꯣ ꯌꯥꯗ꯭ꯔꯗꯤ ꯌꯥꯗ꯭ꯔꯦꯗꯅ ꯀꯔꯤꯅꯣ ꯇꯧꯗꯣꯏꯁꯤ ꯑꯩꯅ ꯁꯥꯎꯅꯤꯡꯗꯅꯅꯦ ꯆꯥꯅꯕ ꯀꯔꯤꯅꯣ ꯈꯔ ꯃꯅꯥꯛꯇꯗ ꯈꯤꯟꯖꯤꯜꯂꯝꯂꯒ ꯃꯃꯥꯡ ꯊꯣꯡ ꯃꯅꯤꯡ ꯊꯣꯡ ꯄꯣꯔꯣꯟ ꯄꯥꯔꯝꯂꯒ ꯆꯠꯈꯤꯗꯧꯔꯤꯕꯅꯤꯗ ꯃꯥꯅ ꯀꯤꯕ ꯍꯦꯟꯃꯟꯗꯅꯅꯤꯀꯣ ꯃꯆꯤꯜ ꯑꯁꯤꯗ ꯃꯄꯥ ꯄꯣꯛꯄꯕꯨ ꯈꯪꯕ ꯀꯩ ꯁꯣꯏ ꯉꯥꯡꯂꯤꯕꯁꯤ ꯇꯣꯞꯆꯧꯁꯤ
Tapasinaso, matama ni masini pasi, on sinaga wari sadon tali. Ho nung til numit chap yung imong dasang biraklo, mi po nga mata uroy. Maray na niya, taway miril to laglaga, amok nakajay to ko pang natabira siya ni. Hausik ta nga ang kri mayam do ka, hay naga, tampasin na imong dadong siyang kri. Tom so su, kiboy pakatpoy, ngay ko rin ipinang siya kakay na. Miki, tiwan pa amaga oy, prap chang tong adong makul na dam ngayon imong adong delon sen poron takiram. Siya nga magimayom do. Lakak, ni ka na su lay na di. Lay riba kay babu, sumang tilong aduda. Karam tawri ba no kandi, usi makul na amok toy ba, pedrik saw na, hantak nongin niya sila hulak po Maduna, usi mayam sisa saw na, koy siyan ri sumang aduda, makoy imong dosu, usi sikna bagi makul ta na, amok toy ba sikna say na ngam nadri. Makoy yung tang na riba naknaba singsu, amatalay ngam da chena krabani, asina pa wayaw silak pataki. Liri hum na sila kamalang nungsid, makoy ingkol nung asiri, asaba nungsid na marangkay na basili. Karinunggi, asuk yam na tamtiba, taway mirila maatak apom na tamnarakliba. Masipum na mama na kantaw ba, ngawri fayri machutait ki, Chawra ba lay ko ki makuhudo ki bado kul ga sumang matu ni puloy pum na pumbogum tawra ga pum ki bado no oy kriban. Hoy kulla sida hausik layre ba haibo yung thong taret khaktam ngai bani ahal lay ba ngakten. Yada nam fuda ahal na yadra basu thang boy singboy tawra ga punak hi bana kongai. Hausik ibe tombi ahal gi matam oy silak laba. Sa mga sumna ani suraba ahal maki mayumdan. Tawadabu, tombiga ibe tombiga ketnaba hay taragadi. Ibe tombigi macha masu singdi mama amadi mabe na sibu yamna adoki matik ningsay. Yung sila layriba angang nubidagi hauna. Ahal oiraba singna fauba ibe tombibu asoki matik nung sinalo na tausi. Aduna, makoy na tiyang na uhaydaba tahaydaba konjel saktam kaya una taba daragasu makoy mabel oiriba mama oiba ibe tomdibu tado kogi wakal kaludi. Yomdagi mapal tokta jaksin na layrabada karaydagi laitin na karibu taw sabang namgadabano hong no china poron tajal kan na china layraga loiridan kanabangakti makoy imong su ita tajal na ibe tombi taraga miyoy tara pulak lay mising yambi imong amaga oiba na yom na su ngamdi miga chapchana na chawribi yomdo da matik sana lay. Until matama to the ibe tombi mahagi pamang to da macha masu kayana koy din nilagalay Sa masu kayana manakta layrabat ahagi matam oy silak rabas singiti marayba pabani nungay saban. Kumayama gummani nukmi masen uraraba mamit aduna yengli. Hawat kang katana set padi layra na koy na pauba famungasi da nga na pamangamdraba ni kusa magasum na anisura baby tombis. Maki machani pasu ahagi matam yam na oirabani say hundra changak liban. Machani pana mama na nukmi makoy na ngang na sangaribado tana laibado da mahaksu haraw mo nuk na sumnahay ima. Nasidi ima kari maten chaningge. Ima na asum na haraw may tong mawaminok tambase nasadi nahanway piklingay matamda ima na. Ngaga thong na pijabado ningsingay. Haibiyo ima na chaningbado nasa hekta magsilang jage. Manadi singli mamit masin marang urabasu adumang mata na pa kumpirai. Ha, ima gibongo. Ima di kariso saningde. Ahal oirabay ko'y ahawi ang sang hayragadi masa masu oiba singi may thong mumoy minok tambado ni. Masina dumapele da ima di. Ha, layriba toroboto samput pulusi numidhangidi. Ima, torobosu samput kani. Ima na apamamdan ng haibiyo. Nasuni pa masu isaw sangoy akum kilaga layriba sidi. Nasunu piso marangkay na lay, namaw nupi pange, tiyak na layri sidi. Agi seba kari matulom na tahuloy doriba no. Hayo, ima na apamado hayo. Panahal oiraba panasawraba su mama mapagi mamita di machahay si pukaptap chaw na pariba amagom na uriban. Ahal oy silak pagi makumlay na pusilak ahal lay na narak pagi saning taknang bani makaupo mo'y layraban.
ꯑꯗꯨ ꯃꯍꯥꯛ ꯌꯨꯝ ꯑꯁꯤꯗꯒꯤ ꯃꯆꯥ ꯃꯁꯨꯅ ꯃꯄꯥ ꯊꯣꯛꯈ꯭ꯔꯒ ꯀꯔꯤ ꯈꯨꯗꯣꯡꯆꯥꯗꯕ ꯅꯪꯒꯗꯧꯔꯤꯕꯅꯣ ꯍꯥꯏꯕꯗꯨ ꯇꯝꯕ ꯉꯝꯗꯕꯅꯤꯅ ꯃꯥ ꯍꯥꯏꯔꯤꯕꯅꯤ ꯃꯆꯥꯅ ꯍꯟꯖꯤꯟ ꯑꯅꯤꯔꯛ ꯃꯆꯤꯟꯅ ꯍꯪꯖꯤꯜꯂꯛꯄꯗꯨꯗ ꯃꯇꯤꯟꯗ ꯀꯨꯠ ꯌꯣꯠꯈꯩ ꯏꯕꯨꯡꯉꯣ ꯍꯥꯏꯅ ꯌꯥꯝꯅ ꯆꯥꯅꯤꯡꯕ ꯑꯃꯈꯛꯇꯤ ꯂꯩ ꯃꯗꯨꯕꯨ ꯍꯦꯛꯇ ꯍꯥꯏꯔꯁꯤꯔꯅꯦ ꯍꯥꯏꯔꯣ ꯏꯃꯥ 이마나 싸닝 모두 핵다 하이비고 나싸 돈 당갔네 핵다 시엘라가 럭셔루기 티제루기 하이붕와 이마나 싸닝 모디네 비록도 강미 핵다 막 강수다고도 아도 야마 싸닝이 이마 아하우바 ngayen 하이라카드라 하이라가 아사도디 까리술리바 나테다 마키노 피네 인기타우나 뭐이 바빠 거의 인권시다디 비록 아마다 하우드라바니네 말라게 엔상 티닝아이 싸바다다 가다디기 비록 나학나 하이리바도보 니피야 아이나 파나바돔 신기 이마나 싸닝리바시 비자드나디 뚝라로이 마마 이외 돔비나 이봉아 낭보 마도부 티바 쳇바 낭바드라냐 인코농다 하우드라바디 쳇로라누다 마모 누피나 하이브도 까박까박 따하우바다기 낭락리바 오이리 마쇼 이마 ꯑꯩꯈꯣꯏꯒꯤ ꯃꯈꯥ ꯊꯪꯕ ꯗꯥ ꯁꯥꯅꯧ ꯍꯣꯏꯒꯤ ꯃꯈꯣꯏꯒꯤ ꯏꯪꯈꯣꯜꯗꯁꯨ ꯃꯔꯥꯡ ꯀꯥꯏꯅ ꯍꯧꯕꯅꯤꯗ 이봉아 ꯃꯣꯏꯕꯨ ꯌꯨꯝ ꯊꯥꯗꯣꯛꯂꯒ ꯆꯠꯈ꯭ꯔꯦ ꯍꯥꯏꯕꯗꯥꯏꯅꯦ ꯅꯪꯕꯨ ꯆꯠꯂꯨꯔꯅꯨꯗ ꯏꯃꯥ ꯀꯔꯤꯁꯨ ꯆꯥꯅꯤꯡꯗꯦ ꯅꯪꯅ ꯍꯥꯏꯕꯁꯤꯃ ꯄꯣꯏꯕꯣꯝꯆꯥ ꯅꯪꯅ ꯅꯍꯥꯟꯋꯥꯏ 이마ꯅꯒꯤ ꯁꯥ ꯀꯜꯂꯤꯉꯩ ꯈꯨꯟꯁꯤꯅ ꯀꯔꯤꯁꯨ ꯇꯧꯗ꯭ꯔꯤꯉꯩꯗ ꯃꯍꯥꯏꯕꯅꯤ 이마 ꯆꯥꯅꯤꯡꯗ꯭ꯔꯦ ꯌꯥꯔꯦ 이마 다 사나 호이기 인권세 미라이나 들어봤수 아이코니가 파우신 침 야리바시리 미라이나 들어봤수네 농인이다 망아이리 싯나네 핵다막 레이바니다 성진바수 나띠 이박 이봉어 솔로 당자오네 마콕 이티엔티엔바 모두 부토라우고 이바 비록 푹로게 마차니 빠주 마툰 양오이 조금더 생신크리 아두가 바이팜 마콕 테나 반바 당자오노 마피 이마 아이투나 할라케고 나사수 로이나 코드나 이봉어 낭수 나빠가 쳇로 야라니 이마 앙앙노비 비룩 부바 비룩 푹바 쳇바도 로이나바 오나디 라북 라망다 쳇바니 수카다이 염탕나바 시다보 라헤오로 나코이 섹시나 레이라무 라우통기 보론세 마농드기 론체르로 이바나 호레네 후박 아훔락 푸나네 담담 망고라 시다 예 당보 콩시나 틸라칸 마자다다 항투 콘지얼나 가티 하이락바디 아이나 트라보이닝 항도라카누고 이런 녹나가 프랍프랍 샷그 이봉사의 용기 마파오 토크리 이비에 돈비 마샤나 샷기바다 막 농낭 와컬디 농아이세디 누구 막 마차나 하임마두다 짜닝마도 거리농기 하이세로보노 하이드나 한젠나 와컬다 거리구마 마디 뽀키바 프랍프랍 토락 이봉사수 아기바마다 레이티 뭉티언 놈이 짭 용엄 땀닌 놈이당 막 슈나타바니나 마신두데 이사이가 낭낭나 당자워도 바이드나 락리 ꯃꯈꯣꯏꯒꯤ ꯏꯪꯈꯣꯜꯁꯤꯁꯨ ꯑꯗꯨꯃꯛ ꯃꯆꯥꯎꯕ ꯏꯪꯈꯣꯜꯅꯤ ꯊꯪꯅꯕ ꯌꯨꯝ ꯑꯗꯨꯁꯨ ꯁꯥꯅꯧꯒꯤꯗꯨꯁꯨ ꯌꯥꯝꯅ ꯆꯥꯎꯅ ꯌꯨꯝꯅ ꯉꯝꯅ ꯁꯥꯕꯒ ꯃꯈꯣꯏ ꯍꯟꯗꯛꯀꯤ ꯃꯑꯣꯡ ꯃꯇꯧꯁꯤꯗ ꯆꯦꯅ ꯊꯥꯗꯣꯛꯂꯒ ꯆꯠꯈꯤꯕꯅꯤ ꯄꯔꯄꯞ ꯁꯪꯕꯜꯒꯤ ꯑꯍꯣꯕꯗꯨꯗ ꯂꯤꯠꯁꯤꯜꯂꯛꯂꯦ ꯍꯥꯏꯔꯒ ꯁꯥꯅꯧ ꯍꯣꯏꯒꯤ ꯃꯈꯣꯏꯒꯤ ꯌꯦꯅꯈꯥꯗꯨꯗ ꯍꯦꯛꯇ ꯃꯁꯣꯡ ꯐꯅ ꯍꯧꯔꯝꯂꯤꯕ ꯄꯤꯔꯨꯛ ꯃꯌꯥꯝ ꯃꯔꯛ ꯑꯗꯨꯗ ꯉꯦꯛ ꯐꯝꯊꯔꯒ ꯄꯤꯔꯨꯛ ꯐꯨꯛꯄ ꯃꯟꯕ ꯍꯧꯈ꯭ꯔꯦ ꯑꯩꯁꯦ ꯄꯣꯂꯥꯡ ꯑꯃꯇꯁꯨ ꯂꯣꯏꯅꯔꯛꯇꯦ ꯇꯧꯔꯤꯕꯁꯦ ꯍꯣꯏꯗ ꯍꯩ ꯂꯤꯠꯂꯔꯤꯕ ꯃꯣꯖꯥ ꯐꯨꯔꯤꯠ ꯑꯁꯤ ꯂꯧꯊꯣꯛꯂꯒ ꯃꯁꯤꯗꯤ ꯍꯦꯛ ꯌꯣꯝꯈ꯭ꯔꯒ ꯂꯣꯏꯔꯦ ꯑꯃꯨꯛ ꯀꯣꯛ ꯁꯨꯗꯣꯛꯄ ꯍꯥꯏꯗꯨꯅꯤ ꯐꯨꯔꯤꯠꯇꯣ ꯂꯧꯊꯣꯛꯂꯦ ꯍꯥꯏꯔꯒ ꯃꯥ ꯊꯝꯂꯒ ꯄꯤꯔꯨꯛꯁꯤꯡꯗꯨ ꯃꯈꯨꯠꯅ ꯐꯣꯏꯕ ꯌꯥꯎ ꯊꯥꯡ ꯑꯗꯨꯅ ꯍꯦꯛꯇ ꯐꯥꯟꯕꯣꯏ ꯀꯩꯕꯣꯏ ꯌꯥꯎ ꯇꯧꯔꯦ ꯃꯇꯝ ꯑꯁꯤꯗ ꯈꯪꯍꯧꯗꯅ ꯁꯥꯅꯧ ꯍꯣꯏꯒꯤ ꯁꯨꯃꯥꯡ ꯑꯁꯣꯝꯗ ꯃꯤ ꯑꯃ ꯐꯠ ꯂꯥꯎꯅ ꯆꯪꯁꯤꯟꯈꯤꯕꯒꯨꯝ ꯃꯈꯣꯜ ꯑꯃꯈꯛ ꯇꯥꯍꯧꯏ ꯃꯈꯣꯜ ꯑꯗꯨꯅ ꯃꯍꯥꯛꯀꯤ ꯃꯁꯥꯗ ꯈꯖꯤꯛ ꯁꯨꯡꯕꯒꯨꯝꯅꯗꯤ ꯐꯥꯎꯈꯤꯕꯅꯤ ꯑꯗꯨꯕꯨ ꯍꯨꯏꯒ ꯑꯣꯏꯔꯝꯒꯅꯤꯗ ꯇꯥꯎꯕꯣꯏꯁꯨ ꯃꯔꯥꯡ ꯀꯥꯏꯅ ꯍꯟꯗꯛꯁꯦ ꯃꯤ ꯂꯩꯇꯕꯗꯒꯤ ꯄꯨꯡꯂꯩ ꯃꯔꯩꯕꯅꯦꯗꯅ ꯈꯜꯂꯔꯗꯨꯅ ꯃꯍꯥꯛ ꯄꯤꯔꯨꯛ ꯑꯗꯨ ꯐꯥꯜꯂꯤ ꯃꯜꯂꯤ ꯁꯨꯝꯅ ꯂꯩꯔꯤꯉꯩꯗ ꯈꯪꯍꯧꯗ ꯑꯃꯨꯛꯀꯁꯨ ꯄ꯭ꯔꯞ ꯍꯦꯛꯇ ꯃꯈꯣꯡ ꯁꯞꯇ꯭ꯔ ꯊꯤꯟꯅ ꯃꯈꯣꯏꯒꯤ ꯃꯍꯥꯛꯅ ꯂꯩꯕ ꯌꯦꯅꯈꯥ ꯁꯣꯝꯗ ꯁꯨꯃꯥꯡꯗꯒꯤ ꯆꯦꯟꯁꯤꯜꯂꯛꯄꯒꯨꯝꯅ ꯇꯥꯔꯤ ꯃꯁꯥꯗꯣ ꯑꯐꯤꯡ ꯑꯐꯥꯏ ꯑꯣꯏꯅ ꯐꯨꯛ ꯍꯧꯒꯠꯂꯤ ꯊꯥꯡꯖꯧꯗꯨ ꯆꯦꯠꯅ ꯄꯥꯏꯔꯒ ꯌꯦꯡꯊꯣꯔꯛꯄꯗꯗꯤ ꯄꯤꯔꯨꯛ ꯃꯐꯝ ꯑꯗꯨꯗ ꯀꯔꯤꯒꯨꯝꯕ ꯃꯤꯅ ꯀꯟꯅ ꯂꯩꯃꯥꯏ ꯅꯝꯂꯒ ꯂꯥꯛꯈꯤꯕꯒꯤ ꯈꯣꯡꯒꯨꯟꯒꯨꯝꯕ ꯑꯃ ꯇꯥꯏ ꯃꯤꯗꯤ ꯑꯃꯠꯇꯗꯤ ꯂꯩꯇꯦ ꯁꯤꯕꯨ ꯑꯩꯅ ꯉꯁꯥꯏ ꯈꯣꯡꯅꯦꯟꯅꯔꯒ ꯂꯥꯛꯄꯒꯤ ꯈꯣꯡꯒꯨꯜꯂꯅꯦ ꯅꯠꯇꯦꯗ
ꯈꯣꯡꯒꯨꯟ ꯁꯤꯗꯤ ꯅꯨꯄꯤꯒꯤ ꯈꯣꯡꯒꯨꯟ ꯃꯥꯜꯂꯤ ꯀꯔꯤꯕꯨ ꯇꯧꯖꯔꯨꯒꯗꯕꯅꯣꯗ ꯍꯥꯏꯅ ꯃꯆꯤꯟ ꯑꯗꯨꯗꯁꯨ ꯀꯔꯤꯅꯣ ꯈꯔ ꯁꯣꯟ ꯄꯤꯔꯨꯛꯇꯨ ꯄꯨꯛꯂꯤ ꯇꯝꯁꯤꯗ ꯈꯪꯍꯧꯗ ꯃꯍꯥꯛꯅ ꯁꯥꯅꯧ ꯍꯣꯏꯒꯤ ꯌꯦꯅꯈꯥꯁꯤꯗ ꯂꯩꯔꯤꯉꯩ ꯌꯦꯅꯈꯥꯒꯤ ꯍꯦꯛ ꯌꯨꯝꯒꯤ ꯈꯖꯤꯛ ꯁꯣꯟꯊꯔꯛꯄ ꯁꯥꯏꯖꯦꯜ ꯑꯗꯨꯗ ꯅꯞꯄꯒ ꯂꯩꯔꯦꯗꯣ ꯃꯃꯤꯠ ꯃꯅꯥꯗꯨꯁꯨ ꯏꯔꯪ ꯂꯪꯏ ꯁꯅꯥꯇꯣꯝꯕꯤꯒꯤ ꯁꯛꯇꯝꯃꯛꯇꯨꯃꯛꯅꯤ ꯃꯄꯨ ꯀꯥꯏꯗꯦ ꯃꯃꯥꯏ ꯃꯆꯤꯟ ꯉꯧꯔꯣꯛ ꯉꯧꯅꯗꯤ ꯑꯗꯨꯃꯛ ꯑꯣꯜꯂꯤ ꯃꯁꯝꯗꯨꯁꯨ ꯆꯨꯖꯥꯛ ꯃꯁꯝꯒꯨꯝ ꯐꯔ ꯍꯥꯏꯔꯤ ꯐꯅꯦꯛ ꯈꯣꯡꯗ꯭ꯔꯥꯏ ꯑꯃ ꯁꯦꯠꯂꯒ ꯃꯈꯣꯡꯗꯨ ꯐꯥꯒꯂꯞꯅ ꯅꯞꯂꯒ ꯃꯈꯨꯜ ꯑꯅꯤꯃꯛꯇꯨꯅ ꯁꯥꯏꯖꯤꯟꯗꯨ ꯆꯦꯠꯅ ꯄꯥꯏꯔꯒ ꯃꯌꯥ ꯍꯤꯒꯠꯇꯨꯅ ꯂꯩꯔꯤꯕꯅꯤ ꯃꯇꯤꯜ ꯑꯣꯏ ꯅꯣꯡꯌꯥ ꯍꯤꯞ ꯑꯣꯏ ꯇꯧꯕꯁꯨ ꯃꯌꯥꯗꯨꯗꯒꯤ ꯑꯣꯔꯣ ꯇꯥꯔꯛꯂꯤ ꯏꯕꯣꯝꯆꯥꯒꯤ ꯃꯊꯛ ꯃꯄꯥꯗꯨꯗ ꯏꯕꯣꯝꯆꯥ ꯃꯁꯥꯗ ꯁꯃꯤꯜ ꯑꯗꯨ ꯈꯔꯗꯤ ꯈꯪꯂꯕꯅꯤ ꯃꯍꯥꯛꯁꯨ ꯍꯟꯅ ꯇꯨꯅ ꯌꯦꯡꯂꯗꯤ ꯎꯔꯨꯔꯒꯗꯤ ꯐꯤꯕꯝ ꯆꯥꯔꯣꯏ ꯈꯜꯂꯔꯗꯅ ꯃꯍꯥꯛ ꯄꯟꯊꯗꯤ ꯐꯠ ꯂꯥꯎꯅ ꯃꯣꯖꯥ ꯐꯨꯔꯤꯠ ꯑꯗꯨꯗ ꯑꯍꯦꯛꯄ ꯐꯤꯔꯣꯜ ꯌꯣꯝ ꯁꯦꯠꯂꯒ ꯁꯝꯕꯜ ꯑꯗꯨ ꯊꯣꯛ ꯂꯤꯊꯣꯛꯑꯒ ꯆꯦꯜꯂꯛꯄꯅꯤ ꯁꯥꯁꯣꯔ ꯃꯄꯤ ꯍꯣꯜ ꯃꯍꯥꯛꯅ ꯍꯦꯛ ꯃꯐꯝꯗꯨꯗꯒꯤ ꯊꯣꯛꯂꯛꯈꯤꯕꯒ ꯁꯥꯏꯖꯤꯟꯗꯨꯗꯒꯤ ꯙꯨꯞ ꯂꯥꯎꯅ ꯐꯤꯔꯨꯛ ꯃꯔꯛ ꯑꯗꯨꯗ ꯇꯥꯁꯤꯟꯈꯤꯕ ꯃꯈꯣꯜ ꯑꯃꯈꯛ ꯄꯤꯇꯥꯏ ꯍꯩꯅ ꯍꯩꯗꯨꯅ ꯃꯆꯤꯟ ꯑꯗꯨꯗ ꯁꯣꯟꯅ ꯀꯔꯤꯁꯨ ꯂꯩꯇꯕꯗꯨꯗ ꯆꯦꯟꯁꯤꯜꯂꯛꯏ ꯃꯈꯣꯏꯒꯤ ꯌꯨꯝꯒꯤ ꯃꯪꯒꯣꯜ ꯍꯦꯛ ꯌꯧꯈꯤꯕꯒ ꯃꯍꯥꯛ ꯎꯞꯄ꯭ꯔꯥꯡ ꯎꯞꯅ ꯆꯨꯔꯤ ꯇꯥꯐꯝꯗꯨꯗ ꯃꯍꯥꯛ ꯅꯈꯥꯡꯗꯨ ꯙꯣꯞ ꯂꯥꯎꯅ ꯌꯩꯕꯅꯤ ꯉꯥꯏꯍꯥꯛꯇꯪꯗꯤ ꯇꯔꯪ ꯆꯠꯂꯤ ꯑꯗꯨꯕꯨ ꯁꯤꯠꯇꯅ ꯃꯪꯒꯣꯜꯗ ꯀꯥꯈꯠꯂꯒ ꯃꯪꯒꯣꯜ ꯑꯗꯨ ꯗꯝ ꯃꯩꯗꯨꯅ ꯊꯤꯜꯂꯒ ꯃꯈꯨꯠ ꯈꯨꯕꯥꯛꯇꯨ ꯄꯣꯗ꯭ꯔꯣꯛ ꯐꯨꯕꯗꯒꯤ ꯃꯆꯥꯅꯤꯄꯥ ꯊꯣꯡꯖꯤꯟ ꯄꯥꯟꯗ ꯂꯩꯔꯝꯂꯤꯕꯗꯨꯅ ꯊꯣꯡꯗꯨ ꯍꯥꯡꯇꯣꯔꯛꯂꯤ ꯁꯨꯝ ꯇꯧꯅ ꯃꯍꯥꯛ ꯆꯦꯡ ꯂꯩꯕ ꯍꯥꯏꯒꯗ꯭ꯔꯥ ꯁꯝꯅꯥꯗ ꯂꯤꯠꯅ ꯃꯊ꯭ꯋꯥꯏ ꯐꯥꯎꯕꯗꯤ ꯃꯪꯍꯧꯗ꯭ꯔꯦꯗꯣ ꯏꯕꯣꯝꯆꯥꯗꯣ ꯃꯇꯝꯗꯤ ꯂꯦꯞꯄ ꯂꯩꯇꯅ ꯆꯠꯈꯤ ꯌꯥꯁꯪꯂꯛꯄ ꯅꯨꯃꯤꯗꯥꯡ ꯋꯥꯏꯔꯝꯒꯤ ꯃꯇꯝꯗꯣ ꯍꯧꯖꯤꯛꯇꯤ ꯑꯣꯏꯁꯤꯜꯂꯛꯂꯤꯗꯣ ꯅꯥꯀꯜ ꯑꯃꯔꯣꯝꯗꯅ ꯍꯧꯖꯤꯛ ꯀꯝꯗꯧꯔꯤꯕ ꯁꯣꯊꯤ ꯑꯃꯗꯤ ꯁꯥꯐꯕ ꯃꯈꯣꯏ ꯃꯩꯆꯧ ꯑꯍꯨꯝꯅ ꯂꯩꯍꯧꯔꯤꯕ ꯃꯤꯑꯣꯏꯆꯥ ꯀꯥꯡꯂꯨꯞꯀꯤ ꯂꯩꯐꯝ ꯃꯥꯏꯀꯩ ꯇꯝꯅ ꯌꯧꯁꯤꯜꯂꯛꯄꯗ ꯀꯅꯥꯁꯨ ꯂꯩꯔꯝꯗ꯭ꯔꯕꯗꯨꯗ ꯃꯈꯣꯏ ꯅꯨꯡꯁꯨꯛ ꯅꯨꯡꯖꯥꯅꯗꯨꯅ ꯑꯀꯣꯏꯕꯗꯨꯗ ꯀꯔꯣꯝꯗ ꯂꯩꯈ꯭ꯔꯕꯒꯦ ꯍꯥꯏꯗꯨꯅ ꯈꯣꯜꯂꯧ ꯊꯥꯗꯨꯅ ꯀꯧꯔꯝꯕꯅꯤ ꯑꯗꯨꯕꯨ ꯈꯨꯝꯂꯛꯃꯟꯗ꯭ꯔꯕꯗꯨꯗ ꯃꯈꯣꯏ ꯑꯅꯤꯁꯨ ꯆꯃꯝꯅꯔꯦ ꯃꯁꯥꯗ ꯅꯨꯡꯉꯥꯏꯇꯕ ꯑꯃꯁꯨ ꯄꯣꯛꯂꯝꯃꯤ ꯆꯣꯊꯦꯅ ꯁꯥꯐꯕꯕꯨ ꯌꯦꯡꯅ ꯑꯁꯨꯝꯅ ꯍꯥꯏꯔꯤ ꯁꯥꯐꯕ ꯑꯩꯈꯣꯏ ꯀꯔꯣꯝ ꯃꯥꯏꯀꯩꯗ ꯆꯠꯀꯗꯕꯅꯣ ꯃꯩꯆꯧ ꯑꯍꯨꯝꯗꯨꯁꯨ ꯃꯐꯝ ꯑꯁꯤꯗ ꯂꯩꯔꯝꯗ꯭ꯔꯤꯕꯁꯤꯅ ꯇꯥꯛꯄꯗꯤ ꯀꯗꯥꯏꯋꯥꯏꯗꯕꯨ ꯂꯩꯔꯝꯒꯗꯕ ꯅꯪꯅ ꯈꯪꯕ ꯉꯝꯒꯗ꯭ꯔꯥ ꯁꯥꯐꯕꯁꯨ ꯑꯩꯗꯤ ꯈꯪꯉꯣꯏꯅ ꯇꯥꯁꯣꯊꯦꯗꯒ ꯀꯔꯤꯁꯨ ꯍꯥꯏꯕꯤꯔꯝꯗꯕ꯭ꯔꯥ ꯑꯩꯗꯤ ꯑꯉꯥꯡꯅꯤꯅ ꯃꯩꯆꯧ ꯑꯍꯨꯝꯗꯨꯅ ꯄꯨꯛꯃꯦꯟ ꯄꯥꯎꯃꯤꯟꯅꯕꯁꯨ ꯀꯌꯥ ꯊꯣꯏꯅ ꯅꯛꯁꯤꯟꯅ ꯄꯨꯛꯃꯦꯟ ꯄꯥꯎꯃꯤꯟꯅꯖꯗꯦꯗꯣ ꯑꯩꯉꯣꯟꯗꯒꯤ ꯍꯦꯟꯅ ꯇꯥꯁꯣꯊꯦꯅ ꯃꯩꯆꯧꯁꯤꯡꯁꯨ ꯅꯛꯅꯕꯗꯤ ꯑꯣꯏꯔꯤꯕꯅꯤ ꯅꯠꯇ꯭ꯔꯒꯅ ꯁꯨꯃꯥꯏꯅ ꯇꯧꯔꯤꯕ ꯖꯥꯠꯂꯣ ꯑꯃꯥꯏꯕ ꯇꯣꯂꯦꯡꯒꯤ ꯂꯤꯈꯨꯜ ꯊꯤꯒꯅꯤꯗꯅ ꯃꯃꯥꯡꯗꯒꯤ ꯐꯦꯡꯗꯨꯅ ꯂꯩꯔꯤꯕ ꯃꯈꯣꯏꯁꯤꯡ ꯈꯣꯡꯒꯨꯜꯂꯤꯕ ꯆꯠꯈ꯭ꯔꯤꯕ ꯖꯥꯠꯂꯅꯤ ꯇꯥꯁꯣꯊꯦ ꯑꯗꯨꯁꯨ ꯃꯥꯟꯗꯦꯗ ꯑꯃꯥꯏꯕ ꯇꯣꯂꯦꯟ ꯐꯪꯃꯜꯂꯛꯇ꯭ꯔꯕꯗꯒꯤ ꯅꯠꯇ꯭ꯔꯣ ꯃꯤꯔꯝꯂꯦꯟ ꯑꯁꯤꯗꯒꯤ ꯅꯣꯡꯒꯥꯈ꯭ꯔꯦ ꯑꯇꯣꯞꯄ ꯇꯥꯏꯕꯪꯄꯥꯜꯗ ꯇꯤꯟꯈ꯭ꯔꯦꯗꯅ ꯍꯥꯏꯈ꯭ꯔꯤꯕꯗꯣ ꯃꯩꯆꯧꯁꯤꯡ ꯑꯗꯨꯅ ꯉꯥꯏꯈꯣ ꯄꯣꯠ ꯆꯩꯁꯤꯡ ꯑꯁꯤꯁꯨ ꯃꯐꯝ ꯑꯁꯤꯗ ꯀꯔꯤꯒꯨꯝꯕ ꯀꯥꯟꯅꯗ꯭ꯔꯕ ꯑꯔꯦꯝꯕ ꯈꯛꯇꯃꯛ ꯂꯪꯊꯣꯛꯂꯝꯕ ꯑꯣꯏꯅ ꯇꯧꯏ ꯃꯈꯣꯏꯅ ꯁꯤꯖꯤꯟꯅꯔꯝꯕ ꯂꯣꯏꯅꯃꯛ ꯄꯨꯔꯒ ꯆꯠꯈꯤꯕꯒꯨꯝ ꯇꯧꯔꯤꯕꯁꯤꯅ ꯇꯥꯛꯄꯗꯤ ꯑꯩꯈꯣꯏ ꯈꯨꯂꯣꯡ ꯀꯩꯍꯣꯡꯕ ꯑꯣꯏꯔꯝꯂꯒꯅꯤꯅꯦ ꯁꯤꯗ ꯃꯐꯝ ꯑꯁꯤꯗ ꯈꯨꯗꯣꯡꯊꯤꯕ ꯑꯃ ꯂꯥꯛꯀꯗꯕꯒꯤ ꯃꯑꯣꯡꯗ ꯃꯈꯣꯏ ꯌꯥꯝꯅ ꯊꯨꯅ ꯌꯥꯡꯅ ꯆꯠꯈꯤꯕꯒꯤ ꯃꯃꯤꯁꯨ ꯇꯥꯔꯤ ꯑꯗꯨꯗꯤ ꯑꯩꯈꯣꯏꯅꯤ ꯀꯔꯣꯝ ꯃꯥꯏꯀꯩ ꯄꯥꯡꯁꯤꯒꯦꯅꯦ ꯁꯥꯐꯕꯅ ꯑꯁ ꯇꯥꯁꯣꯊꯦ ꯑꯩꯒꯤ ꯋꯥꯈꯜꯗꯗꯤ ꯃꯩꯆꯧ ꯑꯍꯨꯝꯒꯤ ꯀꯔꯤꯁꯨ ꯊꯣꯏꯅ ꯍꯦꯟꯅ ꯃꯇꯦꯡ ꯃꯊꯧ ꯇꯥꯔꯔꯣꯏꯒꯗ꯭ꯔꯥ ꯍꯥꯏꯗꯅ ꯈꯜꯂꯤꯗꯣ ꯃꯈꯣꯏꯅ ꯃꯃꯥꯡꯒꯤ ꯃꯇꯝꯗ ꯇꯥꯛꯄꯤꯕ ꯍꯥꯏꯕꯤꯕ ꯌꯥꯕꯁꯨ ꯍꯥꯏꯕꯤꯔꯝꯃꯤ ꯌꯥꯏꯇꯕ ꯐꯪꯉꯤ ꯃꯈꯣꯏꯅ ꯊꯃꯥꯏ ꯂꯩꯔꯛꯇꯨꯅ ꯊꯃꯥꯏ ꯁꯦꯜꯂꯒ ꯊꯝꯈ꯭ꯔꯦ ꯑꯗꯨꯕꯨ ꯃꯈꯣꯏꯅ ꯇꯥꯛꯄꯤꯔꯛꯄꯗꯒꯤ ꯑꯩꯈꯣꯏꯅꯒ ꯊꯋꯥꯏ ꯌꯥꯎꯕꯅꯤ ꯂꯥꯏ ꯁꯒꯣꯜ ꯑꯉꯧꯕꯤꯗꯨꯃꯗꯤ ꯅꯝꯃꯠꯄ ꯉꯝꯈ꯭ꯔꯦꯗꯅ ꯌꯥꯏꯇ ꯃꯁꯤꯗꯤ ꯑꯩꯈꯣꯏꯅ ꯄꯥꯝꯕꯩ ꯑꯃ ꯅꯠꯇ꯭ꯔꯒ ꯑꯃ ꯇꯧꯔꯒ ꯅꯝꯃꯠꯂꯁꯤ ꯇꯥꯁꯣꯊꯦꯅ ꯑꯗꯨꯛ ꯍꯪꯅ ꯋꯥꯈꯜ ꯅꯨꯡꯉꯥꯏꯕꯤꯗ꯭ꯔꯕ ꯑꯣꯏꯔꯕꯁꯨ ꯑꯩ ꯑꯗꯨꯃꯛ ꯁꯥ ꯃꯌꯣꯡ ꯆꯥꯖꯒꯦ ꯇꯥꯁꯣꯊꯦ ꯑꯗꯨꯃꯛ 이한밤다 한개수 한비크로 저대 브랑 라우나 사ول레 낭나 하이리베도 거리나 앙앙나 틱났더나 아할레인곤다 아돈네 헥다 하이비야라 사바바 마 소티나 강사우 사ول라빠두다 마항나 카르 답타가드라 하이르가 마학수 헥다 하레다기 라이사골 앙호비 핫키바기 마칭가 로이나바니 사ول레 거리나 따소테 시다보 아할랑앙 카이브로 와 카나바 하이바니 ꯁꯍꯤꯅ ꯑꯍꯜ ꯑꯉꯥꯡ ꯑꯣꯏꯖꯔꯕꯁꯨ ꯊꯕꯛ ꯑꯃ ꯄꯨꯟꯅ ꯁꯤꯟ ꯄꯥꯡꯃꯤꯟꯅꯕ ꯇꯥꯔꯕꯅꯤ ꯃꯔꯨꯞ ꯑꯃꯒꯨꯝ ꯏꯔꯦꯡꯒ ꯑꯃꯒꯨꯝ ꯂꯣꯏꯅꯒꯗꯕ ꯅꯠꯇ꯭ꯔꯅꯤ ꯇꯥꯁꯣꯊꯦꯒꯤ ꯏꯊꯧꯗꯤ ꯂꯣꯏꯈ꯭ꯔꯦ ꯑꯩꯒꯤ ꯏꯊꯧꯅꯤ ꯍꯧꯖꯤꯛ ꯏꯈꯨꯠꯇ ꯄꯥꯏꯔꯤꯕ ꯊꯥꯡꯁꯥꯡ ꯑꯁꯤꯅ ꯌꯥꯏꯇꯃꯒ ꯁꯥꯃꯌꯨꯡ ꯌꯥꯕꯗꯤ ꯂꯦꯡꯕꯤꯈ꯭ꯔꯣ ꯇꯥꯁꯣꯊꯦ ꯃꯁꯤꯗ ꯈꯨꯠ ꯊꯤꯡꯖꯤꯟꯕꯤꯔꯛꯂꯒꯅꯨ
si hairiga sababa mamai leiriga khomthang khara thangna chai so the su makhya siklagi rangang nang na dum haiba in sadana sinsilagi sanagi kutumuduna chom launa thilakpani sababagi manangan sabab phaniam sangna paithokga laimai du prangna tagi tawbada makhut ani maktuna laimai da ngak mamai launa leisili maching du hine na kanglakli mahak kharagi ngarang ti chielaga leibaga oibane da so the khut yauna rakti ngaida mafam asidagi chapigragi hairabra natraga mafam asida lehogi haibra leho ai ngasidagi ta so thega lambi pularoi isana ithau na thau na sekhamnasi are madania alam oiraga nasagi tawgadaba na thau khangse laktrabadi yam ka henje laklabadi ahand khut thaba yadi haiba hainingai liktaban so thi su khangsau sagalakadana nang nang libado karino sababa ai gi thau oiba lai segol angobi hatpadi nang na thau ire leitungoi song silaga na hang hatkri ai saruk tu manang na khat krawani na nang gi saruk tu aina are kham ta na loisin ba masi mathau ta sababana madudi da so thina sa mayung yaba ngamdabdu da aina mateng pangjabani maduda laman imal ai gi ithau na thau haidana malaiti adu koyum fataba yai tam basidi da so thi mateng pangningi sa mayung yaningi haidana yaba nati khuta pai ri ba thang asigi mateng aina sungam gadaban da so thi gi kadai kari khulai lai ri so thi kombang amde to mil sababa matung amuk hanna nanawai gi likhul libirak lagano ai sale ta so thi mamai samai le ga chakri sababa su masing masol nai ga chakki so thi su wa makhata bangamda kotum sen tas lai mai kin pak lawn the lai mai electric e you are have gum nikpani ne kopada sababa mafam asidi ge chena senama ura asona chenchin khoyo fataba yai tamatu mai ki ba piri fawbadi kanam ta naning sing laroi ma man phamda su hallaroi na sai wasak amagum china masadul waina krabanina ma mathanda aduma umang asomda kongshan kirani nakala maromdana usiga mukam dol numidangi ahingi matam haibado oisilaklaban loktak turbangi khulladu da lairariba imung singi manungda ebe tombik imung amadi tombik imung makhoi ani se khaktada ahingi matamasida karigumba ithillama kiningai oiraba phiba mamadi tawrakle ataya ahal lairiba yum tongana mangamu adudi kari su tawramding asidi ahal singasigi thawai mirelbu satki honaribra natragana yum sina lairiba naha oiba singasibu makau thona kauthoklaga thawai mirel lamgi bu khalibra mawong amani tawri yom manung de laina khoi thong asi thilakpa namlakpa khakta natana thongi poron phauba manung da lolri bado mathanta ke ka tawraga hangto kada bugi sabtrani tawri matuna yom side lairiba nupa oiba singna thongi poron do yupi thajan ina sena kisan phajin ba makoi kan laknara koijo laika ma tharaga ma pharang bada badusu haujik din nami singong kaya lairak labanina madusu amata laina tre loi maroi phan loi sin kraboi ebe tombi ki imong dani ngasai nungthil piruk man ba chaluraba ibom sa dudi nyasang ka matam dagi arum layo hawi haidana mak phammadu te lairi manaktana machanu pi sing sang machani pana thong du hausik phasena simjin chajin loiri hairega makna maning thong mamang thong mayai ka si phau dana ngehak leita chatna yeng alairi ba ka jana mamong pi amadi pik lariba masunu pa khara du kadamak laiminari ibe tombi so piru kangsu do mamong pi ne illara matungda torobo champut aduga hauna chakri hairega hausik tum thaki badangai bani aying sabu ki matamasida misik mirau khuldi tadraga karigum makhola sina makhoi batatna kai hobugum imung asita laitana laiba ngamandabugum phawlak liriba tumdriba mioi singsi karigum bada makhoi gi mangola sida sagun tawne hekta to haidana leibak tok thokpugi makhol su tahalai aduga karigum badana lining tho shanami lairi balai ka mapadu gi phaklang adu hogai ga dabagi koro khot bagi mawung su tawi si khakta sunatna maning thonga sibu thang tok laga phakai raga puthokha dabagi mawung da phaklang phawba yauna hekta thak thakran nikpa mawung amani tawrak libasi
ꯌꯨꯝꯒꯤ ꯁꯩꯖꯤꯟ ꯁꯌꯥꯒꯥꯁꯦ ꯅꯣꯡꯂꯩ ꯅꯨꯡꯁꯤꯠ ꯑꯀꯟꯕ ꯑꯃ ꯇꯧꯔꯛꯇꯅ ꯌꯨꯝꯁꯤꯕꯨ ꯃꯔꯥ ꯆꯦꯠꯅ ꯐꯥꯗꯕ ꯌꯨꯝ ꯑꯃꯒꯨꯝ ꯀ꯭ꯔꯦꯛ ꯀ꯭ꯔꯦꯛ ꯁꯨꯝꯅ ꯆꯥꯕꯒꯤ ꯃꯑꯣꯡ ꯃꯈꯣꯜꯁꯨ ꯃꯇꯠ ꯇꯠꯇꯅ ꯇꯧꯔꯤꯕꯅꯤ꯫ ꯁꯤ ꯈꯛꯇꯁꯨ ꯅꯠꯇꯅ ꯃꯈꯣꯏꯒꯤ ꯂꯩꯔꯛ ꯈꯨꯜꯂꯛ ꯑꯁꯤꯗꯁꯨ ꯃꯤꯌꯥꯝ ꯍꯦꯛꯇ ꯄꯨꯂꯞ ꯑꯣꯝꯁꯤꯟꯅꯔꯒ ꯎꯔꯥꯎ ꯊꯔꯥꯎꯅ ꯀꯞꯄꯒꯤ ꯃꯈꯣꯟ, ꯑꯁꯤꯕ ꯍꯛꯆꯥꯡ ꯀꯨꯗ ꯍꯥꯞꯂꯒ ꯄꯨꯕꯒꯤ ꯃꯑꯣꯡꯁꯨ ꯏꯕꯦꯇꯣꯝꯕꯤ ꯑꯃꯗꯤ ꯇꯣꯝꯕꯤ ꯍꯣꯏꯒꯤ ꯏꯃꯨꯡꯒꯤ ꯃꯤꯑꯣꯏꯁꯤꯡ ꯑꯁꯤꯒꯤ ꯅꯥꯀꯣꯡꯗ ꯈꯛꯇꯗ ꯇꯥꯍꯜꯂꯝꯃꯤ꯫ ꯑꯇꯣꯞꯄ ꯇꯣꯉꯥꯟꯕ ꯌꯨꯝ 5 ꯂꯩꯔꯤꯕꯗꯨꯗꯤ ꯑꯃꯠꯇ ꯇꯥꯍꯜꯂꯝꯗꯦ꯫ ꯐꯠꯇ꯭ꯔꯕ ꯊꯋꯥꯏ ꯃꯤꯔꯦꯜꯁꯤꯡꯁꯤꯅ ꯄꯂꯤ ꯇꯥꯅꯕ ꯇꯝꯅꯔꯤꯕ꯭ꯔꯥ ꯌꯨꯝ 2 ꯑꯁꯤꯗ? ꯁꯨꯝꯅ ꯂꯩꯔꯤꯉꯩꯗ ꯈꯪꯍꯧꯗꯅ ꯍꯟꯗꯛꯃꯨꯛꯇꯤ ꯃꯈꯣꯏ ꯈꯨꯜ ꯑꯁꯤꯒꯤ ꯈꯖꯤꯛ ꯆꯠꯊꯣꯛꯂꯒ ꯂꯣꯛꯇꯥꯛ ꯇꯣꯔꯕꯥꯟ ꯂꯩꯔꯤꯕꯗꯨꯗꯒꯤ ꯌꯥꯝꯅ ꯍꯧꯔꯕ ꯇꯥꯕꯗ ꯀꯤꯅꯤꯡꯉꯥꯏ ꯑꯣꯏꯔꯕ ꯑꯍꯧꯕ ꯈꯣꯟꯖꯦꯜꯗ ꯆꯥꯎꯔꯕ ꯂꯥꯏꯔꯦꯜ ꯑꯃ ꯎꯔꯣ ꯍꯥꯏꯗꯅ ꯈꯨꯜ ꯑꯗꯣꯝꯗ ꯑꯣꯟꯁꯤꯜꯂꯒ ꯆꯥꯔꯒꯦ ꯎꯝꯂꯒꯦ ꯍꯥꯏꯕꯒꯤ ꯃꯇꯥꯒꯨꯝ ꯎꯔꯥꯎ ꯊꯔꯥꯎꯔꯛꯄꯒꯤ ꯃꯈꯣꯜ ꯑꯃꯁꯨ ꯇꯥꯔꯛꯂꯝꯃꯤ꯫ ꯍꯟꯗꯛꯃꯨꯛꯀꯤ ꯈꯣꯟꯖꯦꯜ ꯑꯁꯤꯗꯤ ꯈꯨꯜ ꯑꯁꯤꯗ ꯂꯩꯔꯤꯕ ꯃꯤꯑꯣꯏ ꯄꯨꯝꯅꯃꯛꯅ ꯇꯥꯕꯅꯤ꯫ ꯇꯁꯦꯡꯅ ꯂꯥꯏꯔꯦꯜ ꯂꯥꯏꯀꯣꯛꯁꯨ ꯅꯠꯇꯦ꯫ ꯂꯥꯏꯔꯦꯜ ꯂꯥꯏꯀꯣꯛꯇꯤ ꯃꯄꯨꯡ ꯃꯔꯩ ꯐꯥꯅ ꯁꯤꯈ꯭ꯔꯕꯅꯤ꯫ ꯂꯣꯛꯇꯥꯛꯇ ꯂꯥꯏ ꯀꯥꯔꯤ꯫ ꯁꯤꯒꯨꯝꯅ ꯁꯃꯤꯜ ꯁꯈꯤꯅꯥ ꯄꯤꯕ ꯍꯥꯏꯕꯁꯤ ꯈꯨꯜ ꯑꯁꯤꯗ ꯂꯩꯔꯤꯕ ꯃꯤꯑꯣꯏ ꯄꯨꯝꯅꯃꯛ ꯑꯐꯕꯒꯤ ꯈꯨꯗꯝ ꯑꯃꯗꯤ ꯑꯣꯏꯔꯔꯣꯏ ꯍꯥꯏꯗꯅ ꯂꯣꯛꯇꯥꯛ ꯂꯥꯏꯔꯦꯝꯕꯤ ꯏꯃꯥ ꯃꯍꯥꯛꯅ ꯁꯃꯤꯜ ꯁꯈꯤꯅꯥ ꯄꯤꯕꯃꯛꯇꯕꯨ ꯑꯣꯏꯔꯦ꯫